ꯃꯌꯥꯝꯅ ꯚꯤꯗꯤꯑꯣꯁꯦ ꯌꯦꯡꯅꯤꯡꯉꯁꯨ ꯑꯗꯨꯝ ꯌꯦꯡꯕꯤꯌꯣ, ꯌꯦꯡꯅꯤꯡꯗꯁꯨ ꯑꯗꯨꯝ ꯌꯦꯡꯕꯤꯌꯣ ꯍꯥꯏꯇꯥꯔꯦ. ꯌꯦꯡꯕꯤꯕꯗꯨꯅ ꯅꯅꯥꯏꯗ ꯈꯤꯇꯪ ꯏꯟꯀꯝ ꯂꯥꯛꯀꯅꯤ. ꯈꯤꯇꯪ ꯅꯨꯡꯁꯤꯕꯗꯨꯅ ꯌꯦꯡꯕꯤꯔꯝꯃꯣ. ꯍꯦꯜꯂꯣ ꯏꯟꯇꯔꯅꯦꯠ, ꯑꯅꯧꯕ ꯚꯤꯗꯤꯑꯣꯗ ꯃꯌꯥꯝꯕꯨ ꯑꯅꯧꯕ ꯃꯊꯦꯜ ꯑꯃꯒ ꯂꯣꯏꯅꯅ ꯑꯃꯨꯛꯀ ꯍꯟꯅ ꯇꯔꯥꯝꯅ ꯑꯣꯛꯆꯔꯤ. ꯑꯩꯈꯣꯏ ꯉꯁꯤ ꯆꯥꯖꯒꯗꯧꯔꯤꯕ ꯃꯊꯦꯜ ꯑꯁꯤꯗꯤ ꯑꯩꯈꯣꯏ ꯉꯥꯍꯩ ꯊꯣꯡꯕ ꯑꯃꯅꯦ, ꯑꯗꯒꯤꯗꯤ ꯁꯣꯏꯕꯨꯝ ꯏꯔꯣꯟꯕ ꯑꯃꯒ. ꯃꯌꯥꯝ ꯐꯖꯅ ꯎꯕꯤꯔꯝꯃꯅꯤ ꯍꯥꯏꯅ ꯈꯜꯂꯦ. ꯑꯗꯨꯗꯤ ꯋꯥ ꯉꯥꯡꯉꯔꯣꯏꯁꯦ, ꯐꯠ ꯍꯧꯖꯤꯜꯂꯁꯦ. ꯉꯥꯍꯩꯁꯤ ꯌꯥꯝ ꯆꯥꯅꯤꯡꯗꯅ ꯈꯤꯇꯪ ꯊꯣꯡꯕꯅꯦ. ꯆꯅꯝ ꯑꯆꯧꯕ ꯑꯃꯁꯨ ꯍꯥꯞꯄꯅꯤ. ꯑꯗꯨꯗꯤ ꯍꯧꯔꯁꯦ. ꯍꯥꯎꯋꯦ. ꯁꯤꯁꯨ ꯉꯥꯍꯩꯗꯧꯅ ꯑꯗꯨꯝ ꯍꯥꯎꯋꯦ. ꯆꯥꯛꯁꯤꯁꯨ ꯌꯥꯝꯃꯦ, ꯃꯑꯣꯡ ꯃꯥꯟꯗꯅ. ꯆꯅꯝ ꯍꯥꯎꯗꯤ ꯍꯥꯎꯋꯦ. ꯃꯔꯨ ꯌꯥꯎ ꯂꯩꯔꯝꯃꯦ. ꯆꯥꯕ ꯊꯛꯄꯗ ꯃꯔꯨ ꯌꯥꯎꯕꯁꯤ ꯅꯨꯡꯉꯥꯏꯇꯦ. ꯃꯌꯥꯝꯁꯨ ꯅꯨꯡꯉꯥꯏꯔꯝꯃꯣꯏꯀꯣ. ꯍꯥꯎꯗ ꯍꯥꯎꯔꯦ.
이런 거. 아, 이런 거 좀 tauge. ꯋꯦꯗꯔ ꯀꯟꯗꯤꯁꯟ ꯌꯥꯝ ꯐꯠꯇꯦꯕ ꯑꯍꯥꯎꯕ ꯑꯃ ꯁꯨꯝ ꯆꯥꯅꯤꯡꯉꯛꯇꯅ ꯉꯥꯍꯩ ꯍꯦꯛꯇ ꯂꯩꯔꯨꯔ ꯍꯦꯛꯇ ꯊꯣꯡꯗꯕꯅꯤ ꯖꯩ ꯉꯥꯍꯩ ꯂꯥꯛꯑꯦ ꯏꯃꯥ ꯏꯕꯦꯝꯃ ꯃꯄꯣꯛ ꯄꯣꯛ ꯈꯨꯗꯤꯡꯗ ꯁꯨꯃꯥꯏꯅ ꯑꯗꯨꯝ ꯍꯥꯎꯅ ꯆꯥꯕ ꯐꯪꯖꯒꯦꯀꯣ ꯌꯦꯡꯕꯤꯔꯤꯕ ꯑꯩꯒꯤ ꯅꯨꯡꯁꯤꯖꯔꯕ ꯏꯆꯤꯜ ꯏꯅꯥꯎ ꯃꯌꯥꯝꯅ ꯚꯤꯗꯤꯑꯣꯁꯦ ꯌꯦꯡꯅꯤꯡꯉꯁꯨ ꯑꯗꯨꯝ ꯌꯦꯡꯕꯤꯌꯣ ꯌꯦꯡꯅꯤꯡꯗ꯭ꯔꯁꯨ ꯑꯗꯨꯝ ꯌꯦꯡꯕꯤꯌꯣ ꯍꯥꯏꯇꯥꯔꯦ ꯌꯦꯡꯕꯤꯕꯗꯨꯅ ꯅꯅꯥꯏꯗ ꯈꯤꯇꯪ ꯏꯟꯀꯝ ꯂꯥꯛꯀꯅꯤ ꯈꯤꯇꯪ ꯅꯨꯡꯁꯤꯕꯗꯨꯅ ꯌꯦꯡꯕꯤꯔꯝꯃꯣ ꯑꯩꯅ ꯆꯥ ꯆꯥꯅ ꯉꯥꯡꯕꯁꯤꯗ ꯁꯣꯏꯈꯤꯕ ꯂꯥꯟꯈꯤꯕ ꯌꯥꯎꯔꯁꯨ ꯂꯥꯟꯈꯤꯕ ꯑꯄꯔꯥꯙꯁꯤꯕꯤ ꯑꯗꯨꯝ khitang yengthong yengin tawga ngakthong ngakhin khitang tawminasi nanai yam kanna leijana sen thum yam paidana tawningdana tawba natte nagandabdagi sel laknaba lamben am thiyuda masi yagadana khallaga khongi thangjinjarubani mayam khitang nungsibiyo sumainaga hairaga ko era leitaba natte yam leida nga hautra nga hautra sida thala chakse thalla nga lem dore sai oyami sida bang loidangida dai tu dore he ngani khana thijillom ngamdabai phiba am la